ꯍꯥꯏꯔꯤꯕ ꯂꯤꯇꯥꯟꯗ ꯊꯣꯛꯈꯤꯕ ꯊꯧꯗꯣꯛ ꯑꯗꯨꯒꯤ ꯁꯨꯝ ꯃꯈꯥ ꯆꯠꯊꯔꯛꯄ ꯑꯣꯏꯅ ꯑꯩꯈꯣꯏꯒꯤ ꯑꯁꯥꯝ ꯔꯥꯏꯐꯜꯁꯤꯡꯅ ꯃ꯭ꯌꯥꯟꯃꯥꯔꯗꯒꯤ ꯂꯥꯛꯄ ꯀꯨꯀꯤ ꯂꯥꯜꯍꯧꯕꯁꯤꯡ ꯒꯥꯔꯤꯗ ꯍꯥꯞꯄꯒ ꯄꯨꯊꯣꯛ ꯄꯨꯁꯤꯟ ꯇꯧꯏ ꯍꯥꯏꯕꯒꯤ ꯋꯥꯍꯧꯗ ꯍꯥꯏꯔꯤꯕ ꯈꯣꯡꯖꯪ ꯑꯁꯤ ꯆꯪꯁꯤꯟꯈꯤꯕꯅꯤ ꯍꯥꯏꯕ ꯋꯥꯐꯝ ꯑꯃꯒ ꯊꯝꯂꯤ꯫ ꯑꯣꯖꯥ, ꯃꯁꯤꯗ ꯂꯥꯛꯆꯅꯤꯡꯉꯤꯕꯗꯤ ꯀꯔꯤꯒꯤ ꯑꯩꯈꯣꯏꯒꯤ ꯁꯦꯀ꯭ꯌꯨꯔꯤꯇꯤꯒꯤ ꯐꯤꯕꯝ ꯌꯦꯡꯁꯤꯟꯈ꯭ꯔꯦ, ꯇꯣꯉꯥꯟ ꯇꯣꯉꯥꯟꯕ ꯃꯀꯣꯛ ꯊꯣꯡꯕ ꯃꯤꯌꯥꯝꯗꯤ ꯑꯗꯨꯝ ꯂꯥꯛꯑꯒ ꯌꯦꯡꯁꯤꯟꯕꯒꯤ ꯑꯗꯨꯝꯗꯤ ꯆꯠꯄ, ꯈꯣꯡꯆꯠꯇꯤ ꯑꯗꯨꯝ ꯆꯠꯄ, ꯑꯗꯣ ꯇꯁꯦꯡꯅꯃꯛꯀꯤ ꯑꯩꯈꯣꯏꯒꯤ ꯍꯦꯛ ꯍꯦꯛ ꯃꯃꯥꯡꯗ ꯊꯣꯛꯈꯤꯕ ꯊꯧꯗꯣꯛꯇꯤ ꯁꯨꯝ ꯅꯤꯡꯁꯤꯡꯕ꯫ ꯑꯗꯨꯅ ꯁ꯭ꯋꯥꯏ ꯃꯇꯥꯡꯁꯤꯗꯗꯤ ꯑꯣꯖꯥ ꯑꯗꯨꯝ ꯊꯣꯛꯈ꯭ꯔꯤꯕ ꯊꯧꯗꯣꯛꯁꯤꯡ ꯑꯗꯨꯝ ꯊꯨꯞꯆꯜꯂꯒ ꯑꯗꯨꯝ ꯇꯨꯃꯤꯟꯅ ꯂꯩꯁꯤꯜꯂꯒ ꯂꯣꯏꯁꯤꯟꯈꯤꯕꯒꯤ ꯑꯗꯨꯝ ꯑꯩꯈꯣꯏ ꯃꯤꯠꯃꯥꯡ ꯑꯗꯨꯝ ꯎꯔ ꯈꯪꯉ ꯂꯩꯔꯕꯅꯤ꯫ ꯑꯣꯖꯥ, ꯁ꯭ꯋꯥꯏ ꯃꯇꯥꯡꯁꯤ ꯀꯔꯤ ꯀꯃꯦꯟ ꯊꯝꯕꯤꯅꯤꯡꯕ? ꯑꯩꯈꯣꯏꯁꯤ ꯁꯅꯥꯌꯥꯃ in the part of Indian democracy ꯂꯩꯕꯥꯛ ꯑꯃꯅꯤ, ꯏꯟꯗꯤꯌꯥꯁꯤ ꯗꯦꯃꯣꯀ꯭ꯔꯦꯁꯤ ꯂꯩꯕꯥꯛ ꯑꯃꯅꯤꯀꯣ꯫ ꯁꯤꯒꯤ ꯃꯅꯨꯡꯗ ꯑꯩꯈꯣꯏꯒꯤ ꯃꯤꯂꯤꯇꯔꯤꯒꯤ ꯑꯣꯏꯕ ꯀꯩꯅꯣꯁꯤ ꯌꯥꯝ ꯁꯥꯊꯤꯕ ꯑꯗꯨꯝ ꯄꯣ ꯑꯃ ꯑꯗꯨꯝ ꯑꯣꯏ, ꯑꯩꯈꯣꯏ ꯁꯨꯝ ꯌꯦꯡꯕ ꯌꯥꯔꯤꯁꯤꯀꯣ꯫ ꯑꯗꯣ ꯃꯆꯥ ꯃꯆꯥꯗ ꯑꯩꯈꯣꯏ ꯉꯁꯤ ꯔꯦꯁ ꯍꯤꯜ ꯗꯤꯕꯤꯖꯟꯒꯤꯀꯣ, GOC, ꯑꯗ IGR south, ꯑꯃꯁꯨꯡ ꯑꯇꯩ ꯐꯣꯔꯃꯦꯜ ꯂꯤꯗꯔꯁꯤꯡ ꯑꯣꯄꯔꯦꯁꯟ ꯗꯥꯏꯅꯥꯃꯤꯛꯁꯀꯤ ꯃꯇꯥꯡꯗ ꯄꯥꯎꯗꯝꯈꯤꯅ ꯁꯤꯗ ꯑꯩꯈꯣꯏ ꯄꯦꯄꯔꯗ ꯀꯣꯠ ꯇꯧꯔ ꯐꯣꯡꯉꯦꯀꯣ꯫ ꯃꯃꯥꯡꯗꯁꯨ ꯑꯇꯣꯞ ꯑꯇꯣꯞꯄ ꯑꯩꯈꯣꯏꯒꯤ ꯑꯣꯐꯤꯁꯔꯁ ꯃꯌꯥꯝ ꯑꯃ ꯂꯥꯛꯈ꯭ꯔꯦ ꯀꯣ, ꯂꯥꯛꯈ꯭ꯔꯦ, ꯃꯌꯥꯝ ꯂꯥꯛꯈ꯭ꯔꯦ, ꯃꯌꯥꯝ ꯌꯦꯡꯈ꯭ꯔꯦ ꯀꯣ, ꯄꯥꯎꯗꯝꯈ꯭ꯔꯦ꯫ ꯃꯅꯤꯄꯨꯔ ꯄ꯭ꯔꯖꯥ ꯃꯤꯌꯥꯝ ꯍꯧꯗꯅ ꯑꯩꯈꯣꯏ ꯃꯣꯏ ꯃꯊꯛꯇ ꯄꯦꯟꯗꯕ ꯃꯌꯥꯝ ꯂꯥꯎꯈ꯭ꯔꯦ꯫ ꯇꯥꯡꯈꯨꯜꯒꯤ ꯏꯃꯥ ꯏꯆꯥ ꯏꯆꯤꯟ ꯏꯅꯥꯎ ꯃꯌꯥꯝ ꯑꯃꯅ ꯉꯁꯤ ꯑꯥꯔꯃꯤꯒꯤ ꯂꯩꯔꯤꯕ ꯃꯁꯤꯡ ꯀꯩꯅꯣꯗ ꯑꯩꯈꯣꯏꯒꯤ ꯀꯦꯝꯗ ꯃꯁꯤꯡ ꯌꯥꯝꯂꯕ ꯏꯃꯥ ꯏꯕꯦꯟ ꯃꯌꯥꯝꯅ ꯆꯪꯁꯤꯜꯂꯒ ꯉꯁꯤ ꯊꯣꯝꯖꯤꯟꯈ꯭ꯔꯦ ꯍꯥꯏꯕ ꯄꯥꯎ ꯑꯗꯨꯝ ꯐꯣꯡꯉꯦ꯫ ꯑꯗꯣ ꯁꯤꯗ ꯄꯦꯄꯔ ꯑꯃꯗ ꯑꯩꯈꯣꯏꯒꯤ ꯁꯅꯥ ꯂꯩꯕꯥꯛꯇ ꯁꯤ ꯄꯦꯄꯔꯁꯤꯕꯨ, ꯁꯅꯥ ꯂꯩꯕꯥꯛꯇ ꯄꯦꯄꯔ ꯑꯃꯗ ꯑꯩꯈꯣꯏ ꯐꯣꯇꯣ ꯀꯣꯟꯅ ꯍꯥꯞꯄꯤꯁꯦ ꯁꯅꯥ ꯍꯤꯃꯥꯝꯗ ꯎꯕꯤꯔꯝꯃꯅꯤꯀꯣ꯫ ꯑꯩꯈꯣꯏꯒꯤ ꯑꯥꯔꯃꯤ ꯀꯦꯁꯄꯔ ꯑꯃꯒꯤ ꯃꯃꯥꯡꯗ ꯌꯨꯅꯤꯐꯣꯔꯝ ꯁꯦꯠꯂꯒ ꯑꯃ ꯄꯣꯁ ꯇꯧꯔꯒ ꯅꯣꯡꯃꯩ ꯄꯥꯏꯔꯒ ꯂꯦꯞꯄ ꯅꯤꯄꯥ ꯑꯃꯁꯤꯗꯤ ꯌꯥꯎꯔꯤꯀꯣ꯫ ꯑꯗꯣ ꯅꯣꯡꯃꯩꯁꯤꯒꯤ ꯃꯇꯣꯟꯗ ꯑꯩꯈꯣꯏꯅ ꯍꯥꯏꯖꯕ ꯅꯣꯡꯃꯩꯁꯤꯒꯤ ꯃꯇꯣꯟꯗ ꯅꯣꯡꯃꯩꯁꯤ ꯀꯦꯕꯤꯕ ꯍꯥꯏꯒꯗ꯭ꯔꯥ, ꯃꯁꯛ ꯐꯖꯅꯕ ꯍꯥꯏꯒꯗ꯭ꯔꯥ, ꯅꯠꯇ꯭ꯔꯒꯅ ꯅꯣꯡꯃꯩꯁꯤ ꯑꯩꯈꯣꯏꯒꯤ ꯔꯥꯁꯤ ꯂꯩꯅꯕ ꯍꯥꯏꯒꯗ꯭ꯔꯥ, ꯃꯇꯣꯟꯗ ꯑꯩꯈꯣꯏꯒꯤ ꯔꯤꯕꯣꯟ ꯑꯉꯥꯡꯕ ꯀꯤꯔꯒ ꯖꯨꯝ ꯖꯨꯝ ꯂꯥꯎ ꯊꯥꯗꯕ ꯑꯗꯨꯝ ꯁꯤꯗ ꯀꯣꯏꯁꯤꯜꯂ ꯀꯣꯏꯁꯤꯜꯂ ꯎꯠꯂꯤꯀꯣ꯫ ꯑꯗ ꯑꯥꯔꯃꯤꯒꯤ ꯀꯦꯁꯄꯔꯁꯤꯒꯤ ꯃꯃꯥꯡꯗ, ꯑꯥꯔꯃꯤꯒꯤ ꯒꯥꯔꯤꯒꯤ ꯀꯦꯁꯄꯔꯁꯤꯒꯤ ꯃꯃꯥꯡꯗ ꯅꯣꯡꯃꯩ ꯃꯇꯣꯟꯗ ꯑꯉꯥꯡꯕ ꯀꯤꯕ, ꯅꯣꯡꯃꯩ ꯃꯇꯣꯟꯗ ꯖꯨꯝ ꯖꯨꯝ ꯂꯥꯎꯕ ꯀꯤꯕ, ꯅꯣꯡꯃꯩ ꯄꯥꯏꯔꯒ ꯂꯦꯞꯄꯤꯕ ꯀꯩꯅꯣꯁꯤ, ꯌꯨꯅꯤꯐꯣꯔꯝ ꯁꯦꯠꯂꯤꯁꯤ, ꯃꯁꯤ ꯑꯥꯔꯃꯤꯔꯥ? ꯑꯩꯈꯣꯏ ꯍꯪꯅꯤꯡꯉꯤꯁꯤꯀꯣ꯫ Then ꯑꯃꯅ ꯀꯦꯁꯄꯔꯁꯤ ꯇꯁꯦꯡꯅ ꯑꯥꯔꯃꯤꯒꯤ ꯅꯠꯇ꯭ꯔꯒꯅ ꯃꯣꯏꯒꯤ ꯁꯤ ꯀꯔꯝꯕ ꯃꯈꯜꯒꯤ ꯇꯦꯔꯣꯔꯤꯁꯁꯤꯡꯒꯤ ꯃꯁꯤ ꯀꯦꯁꯄꯔꯅꯣ? ꯃꯣꯏꯁꯤ ꯇꯁꯦꯡꯅ ꯃꯣꯏꯗ ꯇꯉꯥꯏ ꯐꯗꯅ ꯃꯣꯏꯗ ꯃꯁꯤ ꯑꯦꯂꯣꯠꯃꯦꯟ ꯇꯧꯕ꯭ꯔꯥ? ꯑꯩꯈꯣꯏ ꯍꯪꯅꯤꯡꯕ ꯑꯗꯨꯝ ꯂꯩ ꯍꯥꯏꯇꯥꯔꯦꯀꯣ꯫ ꯑꯗꯨꯝ ꯀꯟꯐ꯭ꯌꯨꯖꯤꯡ ꯑꯗꯨꯝ ꯂꯩ꯫ ꯃꯁꯤ ꯃꯅꯤꯄꯨꯔꯒꯤ ꯄ꯭ꯔꯖꯥꯁꯤꯡꯅ ꯍꯪꯅꯤꯡꯕ ꯀꯣꯏꯁꯟꯗꯨꯅꯤꯀꯣ꯫ ꯀꯦꯁꯄꯔꯁꯤꯅ ꯀꯅꯥꯒꯤꯅꯣ? ꯑꯗꯨ ꯌꯨꯅꯤꯐꯣꯔꯝ ꯁꯦꯠꯂꯤꯕ ꯅꯤꯄꯥꯁꯤꯅ ꯀꯅꯥꯅꯣ? ꯃꯥꯅ ꯄꯥꯏꯔꯤꯕ ꯅꯣꯡꯃꯩꯁꯤꯒꯤ ꯃꯇꯣꯟꯗ ꯖꯨꯝ ꯖꯨꯝ ꯂꯥꯎꯕ ꯑꯉꯥꯡꯕ ꯀꯤꯗꯅ ꯑꯩꯈꯣꯏ ꯑꯉꯥꯡ ꯃꯆꯥꯗ ꯑꯩꯈꯣꯏꯒꯤ ꯔꯤꯕꯣꯜ ꯀꯤꯕꯤꯗꯅ ꯃꯁꯛ ꯐꯖꯅꯕ ꯀꯤꯕꯤꯔꯤꯕ ꯑꯗꯨꯒꯨꯝꯕ ꯉꯁꯥꯏꯒꯤ ꯀꯤꯕꯗ ꯁꯤꯖꯤꯟꯅꯕ ꯔꯤꯕꯣꯜꯁꯤ ꯅꯣꯡꯃꯩ ꯃꯇꯣꯟꯗ ꯖꯨꯝ ꯖꯨꯝ ꯂꯥꯎꯕ ꯀꯤꯕꯤꯔꯤꯁꯤꯅ ꯃꯁꯤ ꯑꯥꯔꯃꯤꯁꯤꯡꯅ ꯃꯁꯤ ꯀꯤꯅꯕ꯭ꯔꯥ? ꯑꯗꯨ ꯇꯁꯦꯡꯅ ꯐꯣꯇꯣ ꯅꯝꯕꯁꯤꯗ ꯃꯁꯛ ꯐꯖꯅꯕꯒꯤꯗꯃꯛꯇ ꯉꯥꯏꯍꯥꯛ ꯀꯤꯕꯅꯤ ꯍꯥꯏꯗꯣꯔꯤꯕ꯭ꯔꯥ? ꯑꯃꯗꯤ ꯑꯗꯨꯝ ꯍꯪꯅꯤꯡꯕ ꯑꯃꯗꯤ ꯑꯗꯨꯝ ꯂꯩ ꯍꯥꯏꯇꯥꯔꯦ ꯃꯁꯤ ꯀꯩꯅꯣ, ꯁꯅꯥꯍꯩꯃꯥꯡꯀꯣ꯫ ꯑꯗꯨ ꯄꯦꯄꯔꯗꯁꯨ ꯑꯗꯨꯝ ꯐꯖꯅ ꯐꯣꯇꯣ ꯀꯣꯟꯅꯅ ꯍꯥꯞꯄꯒ ꯁꯤ ꯍꯥꯞꯄꯛꯏꯁꯤ ꯑꯗꯨꯝ ꯌꯦꯡꯕꯤꯌꯣꯕꯀꯣ꯫ ꯃꯁꯤ ꯑꯥꯔꯃꯤꯔꯥ ꯅꯠꯇ꯭ꯔꯒꯅ ꯃꯁꯤ ꯀꯅꯥꯅꯣ? ꯀꯦꯁꯃꯥꯁꯤꯅ ꯀꯅꯥꯒꯤꯅꯣ? ꯌꯨꯅꯤꯐꯣꯔꯝ ꯁꯦꯠꯂꯤꯁꯤꯅ ꯀꯅꯥꯅꯣ? ꯅꯣꯡꯃꯩ ꯄꯥꯏꯁꯤꯅ ꯀꯅꯥꯅꯣ? ꯑꯩ ꯁꯤ ꯍꯪꯅꯤꯡꯕ ꯀꯣꯏꯁꯟ ꯑꯃ ꯑꯗꯨꯝ ꯂꯩ꯫ ꯄ꯭ꯔꯖꯥ ꯑꯃꯅ ꯍꯪꯅꯤꯡꯕ ꯄꯣꯠꯇꯨꯅꯤ ꯑꯩꯈꯣꯏ ꯍꯥꯏꯖꯔꯤꯁꯤꯀꯣ꯫ ꯑꯗꯨꯅ ꯉꯁꯥꯏꯒꯤ GOC ꯂꯥꯛꯈ꯭ꯔꯦ ꯀꯣ, GOC ꯍꯦꯟꯗꯣꯛꯄ ꯃꯃꯥꯡꯗ ꯑꯩꯈꯣꯏ ꯑꯣꯐꯤꯁꯤꯌꯦꯜ ꯇꯤꯝ ꯃꯌꯥꯝ ꯂꯥꯛꯈ꯭ꯔꯦ, ꯑꯥꯔꯃꯤꯒꯤ ꯃꯀꯣꯛ ꯊꯣꯡꯕ ꯃꯌꯥꯝ ꯂꯥꯛꯈ꯭ꯔꯦ ꯀꯣ, ꯁꯦꯀ꯭ꯌꯨꯔꯤꯇꯤ ꯐꯤꯕꯝ ꯌꯦꯡꯁꯤꯟꯕ ꯈꯣꯠꯆꯤꯟꯕ ꯃꯌꯥꯝ ꯂꯥꯛꯈ꯭ꯔꯦ ꯀꯣ꯫ ꯑꯗꯨꯝ ꯂꯥꯛꯈꯤꯕ ꯉꯥꯛꯇꯅꯤ꯫ ꯑꯗꯣ ꯑꯣꯟꯅ ꯇꯩꯅꯅ ꯑꯩꯈꯣꯏꯕꯨ ꯉꯥꯛ ꯁꯦꯜꯂꯤ ꯀꯥꯡꯕꯨꯁꯤꯡꯁꯤꯅ ꯃꯅꯤꯄꯨꯔ ꯃꯅꯨꯡꯗ ꯃꯅꯤꯄꯨꯔ ꯊꯥꯕ ꯒꯥꯔꯤ ꯆꯠꯄ ꯌꯥꯔꯣꯏꯅ ꯑꯗꯨꯝ ꯊꯤꯡꯈꯤꯕꯒꯤ ꯋꯥꯊꯣꯛ ꯂꯩꯈ꯭ꯔꯦ꯫ ꯏꯟꯀ꯭ꯋꯥꯔꯤ ꯇꯧꯔꯤ ꯍꯥꯏ, ꯏꯟꯀ꯭ꯋꯥꯔꯤ ꯀꯥꯏ ꯌꯧꯔꯝꯒꯦ ꯈꯪꯗ꯭ꯔꯦ ꯀꯣ꯫ ꯍꯧꯖꯤꯛ ꯂꯩꯔꯤꯕ ꯐꯤꯕꯝꯁꯤ ꯑꯗꯨꯝ ꯌꯦꯡꯕꯤꯌꯨꯀꯣ꯫ ꯑꯩꯈꯣꯏꯕꯨ ꯉꯥꯛ ꯁꯦꯟꯕꯤꯒꯅꯤ ꯂꯥꯛꯏꯕ ꯑꯥꯔꯃꯤ, ꯑꯩꯈꯣꯏꯕꯨ ꯉꯥꯛ ꯁꯦꯟꯒꯅꯤ ꯂꯥꯛꯏꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯤꯅ ꯇꯧꯔꯤꯕ ꯅꯤꯇꯤ ꯅꯤꯌꯣꯝ ꯈꯨꯗꯤꯡꯃꯛꯁꯤ ꯁꯨꯝ ꯅꯩꯅꯁꯦꯕꯀꯣ꯫ ꯑꯩꯈꯣꯏꯕꯨ ꯉꯥꯛ ꯁꯦꯜꯂꯨ ꯊꯥꯔꯛꯏꯕ ꯑꯣꯐꯤꯁꯤꯌꯦꯜꯁꯤꯡꯗꯨꯅ ꯅꯠꯇ꯭ꯔꯒꯅ ꯁꯤꯐꯥꯏꯁꯤꯡꯗꯨꯅ ꯑꯩꯈꯣꯏꯅ ꯃꯨꯚꯃꯦꯟ ꯇꯧꯕ ꯃꯇꯝꯗ ꯑꯩꯈꯣꯏ ꯃꯅꯤꯄꯨꯔ ꯍꯥꯏꯕ ꯋꯥꯍꯩꯁꯦ, ꯑꯗꯨꯁꯨ ꯑꯩꯈꯣꯏ ꯇꯣꯉꯥꯟꯅ ꯅꯣꯔꯃꯦꯜ ꯏꯆꯝ ꯆꯝꯕ ꯃꯤ ꯑꯃ ꯊꯥꯕ ꯅꯠꯇꯦꯀꯣ꯫ ꯃꯅꯤꯄꯨꯔ ꯒꯚꯔꯟꯃꯦꯟꯠꯒꯤ, ꯃꯅꯤꯄꯨꯔ ꯇ꯭ꯔꯥꯟꯁꯄꯣꯔꯠ ꯗꯤꯄꯥꯔꯠꯃꯦꯟꯠꯀꯤ ꯂꯩꯔꯤꯕ, ꯑꯩꯈꯣꯏꯒꯤ ꯃꯅꯤꯄꯨꯔ ꯇ꯭ꯔꯥꯟꯁꯄꯣꯔꯠ ꯗꯤꯄꯥꯔꯠꯃꯦꯟꯠ ꯊꯥꯔꯤꯕ ꯑꯗꯨꯒꯨꯝꯕ ꯃꯅꯤꯄꯨꯔ ꯍꯥꯏꯕ ꯋꯥꯍꯩꯗꯨꯅꯤꯀꯣ꯫ ꯒꯚꯔꯟꯃꯦꯟꯠꯀꯤ ꯒꯥꯔꯤꯅꯤꯀꯣ꯫ ꯑꯗꯨꯒꯤ ꯒꯚꯔꯟꯃꯦꯟꯠ ꯒꯥꯔꯤꯗꯨ ꯃꯅꯤꯄꯨꯔ ꯍꯥꯏꯕ ꯋꯥꯍꯩꯗꯨ ꯃꯨꯊꯠꯂꯒ ꯆꯠꯂꯨꯅ ꯍꯥꯏꯒꯠꯂꯛꯏꯅꯦꯕ ꯁꯦ꯫ ꯁ꯭ꯋꯥꯏ ꯌꯧꯁꯤꯜꯂꯛ ꯇꯥꯔꯒꯗꯤ ꯑꯩꯈꯣꯏꯁꯨ ꯏꯉꯥꯎ ꯉꯥꯎꯖꯕ ꯄꯣꯠ ꯑꯃ ꯂꯥꯛꯑꯦ ꯍꯥꯏꯇꯥꯔꯦ, ꯁꯅꯥꯍꯩꯃꯥꯡꯀꯣ꯫ ꯏꯉꯥꯎ ꯉꯥꯎꯖꯔꯦ꯫ ꯑꯗꯨꯅ ꯑꯗꯨꯒꯨꯝꯕ ꯀ꯭ꯔꯥꯏꯝ ꯇꯧꯔꯛꯀꯗꯧꯕ ꯃꯤ, ꯀ꯭ꯔꯥꯏꯝ ꯇꯧꯔꯛꯀꯗꯧꯕ ꯃꯤꯁꯤꯡꯗꯨ, ꯇꯁꯦꯡꯅ ꯀ꯭ꯔꯥꯏꯝ ꯇꯧꯔꯛꯀꯗꯧꯕ ꯃꯤꯁꯤꯡꯗꯨ ꯉꯥꯛ ꯁꯦꯜꯂꯨ, ꯃꯅꯤꯄꯨꯔꯗ ꯂꯩꯔꯤꯕ ꯄ꯭ꯔꯖꯥꯁꯤꯡꯒꯤ ꯊꯋꯥꯏ ꯂꯟ ꯊꯨꯝ ꯀꯜꯂꯨ꯫ Then ꯑꯗꯨꯒꯨꯝꯕ ꯃꯌꯥꯝꯁꯤꯡꯗꯨꯒꯤ ꯃꯥꯌꯣꯛꯇ ꯂꯩꯔꯤꯕ ꯀꯥꯡꯕꯨꯁꯤꯡꯗꯨ ꯇꯉꯥꯏ ꯐꯗꯅ ꯃꯗꯨ ꯀꯔꯤ ꯍꯥꯏꯅꯤ, ꯆꯦꯛꯁꯤꯟꯅ ꯌꯦꯡꯉꯣꯅ ꯍꯥꯏꯔꯛꯄ, ꯍꯥꯏꯔꯤꯕ ꯄꯣꯠꯁꯤꯡꯗꯨ, ꯑꯗꯨ ꯍꯥꯏꯕ ꯄꯣꯠꯁꯛꯁꯤꯡꯗꯨ ꯀꯔꯤ ꯍꯥꯏꯅꯤ, ꯉꯥꯛꯅꯅꯕ ꯍꯣꯠꯅꯗꯗꯅ ꯉꯁꯥꯏ ꯀꯔꯤ ꯍꯥꯏꯅꯤ, ꯃꯅꯤꯄꯨꯔ ꯊꯥꯕ ꯄꯣꯠꯇꯨ ꯃꯨꯊꯠꯂꯨꯅ ꯍꯥꯏꯔꯒ ꯀꯣ, ꯃꯅꯤꯄꯨꯔ ꯊꯥꯕ ꯄꯣꯠꯇꯨ ꯃꯨꯊꯠꯂꯨ ꯍꯥꯏꯔꯒ ꯑꯗꯨꯗꯩꯗ ꯍꯔꯥꯎꯔꯒ ꯅꯠꯇ꯭ꯔꯒꯅ ꯑꯗꯨꯗꯩꯗ ꯌꯥꯔꯒ ꯂꯩꯔꯤꯕ ꯑꯣꯐꯤꯁꯥꯔꯁꯤꯡꯗꯨꯁꯨ ꯑꯉꯛꯄ ꯑꯃꯅꯤ ꯍꯥꯏꯕꯅꯤꯗ꯫